ꯔꯤꯆꯥꯔꯗ ꯉꯥꯟꯕꯒꯤ ꯃꯈꯨꯠꯇ ꯄꯥꯏꯗꯨꯅ, "ꯌꯥꯔꯦꯁꯦ, ꯀꯥ ꯍꯦꯟꯅ ꯈꯜꯂꯅꯨ꯫ ꯅꯪꯗꯤ ꯅꯪꯒꯤ ꯅꯨꯄꯤꯒꯤ ꯈꯜꯂꯤꯉꯩ ꯅꯪ ꯅꯁꯥꯗꯤ ꯀꯦꯕ ꯅꯥꯟꯕ ꯑꯝꯇ ꯈꯪꯗ꯭ꯔꯦꯅꯦ꯫" ꯉꯥꯟꯕ ꯃꯁꯥꯗ ꯌꯦꯡꯖꯗꯨꯅ, "ꯁꯤꯗꯤ ꯃꯤ ꯐꯨꯔꯨꯕꯒꯤꯅꯤ꯫ ꯏꯔꯨ ꯂꯨꯒꯦ ꯈꯟꯕꯅꯤ꯫ ꯆꯦ ꯍꯣꯏ ꯂꯩꯕꯗꯨꯗ ꯆꯪꯕ ꯅꯨꯡꯉꯥꯏꯇ꯭ꯔꯦ꯫" ꯃꯦꯂꯤꯛꯅ, "ꯆꯟ ꯍꯥꯏꯕ ꯈꯠꯂꯤ ꯈꯠꯂꯤ ꯇꯧꯕꯗꯣ, ꯑꯗꯨꯁꯨ ꯂꯥꯛꯍꯧꯏꯗ꯫" ꯔꯤꯆꯥꯔꯗꯅ, "ꯈꯔ ꯂꯥꯡꯖꯕꯩ ꯋꯥꯅꯤ, ꯀꯩꯝ ꯇꯧꯗꯕꯅꯤ꯫" "ꯏꯁ, ꯀꯟꯈꯠꯂꯤꯕ ꯍꯥꯏꯗꯨꯔꯣ ꯅꯪꯒꯤꯗꯣ?" "ꯅꯠꯇꯦꯕ꯫" ꯉꯥꯟꯕ ꯔꯤꯆꯥꯔꯗꯇ ꯄꯩꯅ ꯌꯦꯡꯂꯛꯏ꯫ ꯔꯤꯆꯥꯔꯗꯅ, "ꯃꯁꯤꯒꯤ ꯑꯉꯥꯎꯕꯁꯤꯅ ꯍꯥꯏꯕꯕꯨ꯫" ꯕꯦꯂꯤꯛꯅ, "ꯑꯉꯥꯎꯕ ꯃꯤꯅ ꯃꯩ ꯆꯨꯕꯁꯨ ꯃꯩ ꯆꯥꯛꯄꯅꯦ꯫" ꯉꯥꯟꯕ ꯔꯤꯆꯥꯔꯗꯇ ꯇꯔꯨ ꯇꯔꯨ ꯌꯦꯡꯂꯒ, "ꯚꯥꯏ, ꯅꯨꯄꯤꯁꯤ ꯀꯃꯥꯏꯅ ꯐꯥꯖꯤꯜꯂꯒ ꯊꯝꯅꯤ?" "ꯑꯗꯨꯗ ꯍꯪꯉꯣ, ꯑꯗꯨꯒꯤ ꯋꯥꯍꯪꯗꯨꯗꯤ꯫" ꯕꯦꯂꯤꯛꯅ, "ꯊꯧꯔꯤꯅ ꯄꯨꯜꯂꯒ ꯊꯝꯃꯣ, ꯅꯪꯒꯤ ꯀꯥꯡꯊꯣꯟꯗ꯫" "ꯅꯥꯞ ꯆꯥꯗꯦꯗ ꯑꯗꯣ꯫ ꯑꯋꯣꯏꯕ, ꯇꯧꯍꯩꯕ꯭ꯔꯥ ꯇꯧꯍꯩꯗꯕ꯭ꯔꯥ?" "ꯅꯨꯡꯁꯤ ꯊꯧꯔꯤꯅꯤꯅꯦ, ꯅꯨꯡꯁꯤ ꯊꯧꯔꯤ꯫" ꯉꯥꯟꯕ ꯃꯃꯤꯠ ꯂꯥꯎꯊꯣꯛꯇꯨꯅ, "ꯑꯍꯥ꯫" "ꯃꯃꯥꯡꯗ ꯐꯠ ꯆꯪꯁꯤꯜꯂꯨ꯫ ꯑꯗꯨꯒ ꯃꯃꯥꯏꯗꯣ ꯅꯈꯨꯠ ꯑꯅꯤ ꯆꯪꯗꯅ ꯄꯥꯏꯔꯣ꯫ ꯑꯗꯩꯗꯤ ꯀꯤꯁ ꯑꯃ ꯐꯠ ꯇꯧꯁꯜꯂꯨ꯫" ꯔꯤꯆꯥꯔꯗ ꯕꯦꯂꯤꯛꯀꯤ ꯂꯨꯈꯝꯗ ꯊꯥꯖꯤꯜꯂꯤ꯫ "ꯅꯪꯅ ꯑꯗꯨꯒꯨꯝꯕꯒꯤ ꯋꯥꯈꯜꯗ ꯂꯩ꯫" ꯕꯦꯂꯤꯛ ꯂꯨꯈꯝ ꯄꯥꯏꯗꯨꯅ ꯁꯨꯛꯇꯣꯛꯂꯒ ꯌꯦꯡꯂꯛꯏ꯫ "ꯅꯨꯡꯁꯤ ꯊꯧꯔꯤ ꯈꯪꯗꯕꯗꯨꯒꯤ ꯍꯥꯏꯕꯅꯤ ꯀꯩꯅꯣ꯫" ꯉꯥꯟꯕꯅ, "ꯑꯩ ꯑꯗꯨ ꯉꯝꯃꯣꯏꯗ꯫" "ꯂꯤꯛꯂꯤꯗꯣ ꯄꯥꯏ ꯇꯥꯔꯦ ꯅꯨꯃꯤꯠꯇꯨꯗꯤ꯫ ꯃꯅꯝ ꯅꯝꯊꯤꯅ ꯏꯟꯊꯣꯔꯛꯑꯗꯤ꯫ ꯅꯨꯄꯥ ꯅꯠꯇ꯭ꯔꯣ, ꯉꯝꯅꯕ ꯇꯧ꯫" ꯔꯤꯆꯥꯔꯗ ꯅꯣꯡꯃꯤ ꯅꯣꯡꯃꯤ, "ꯗꯥꯏꯂꯣꯛ ꯀꯣꯄꯤ ꯇꯧꯔꯤꯕ ꯍꯥꯏꯗꯨꯅꯤ ꯅꯪꯒꯤꯁꯦ꯫" ꯉꯥꯟꯕꯅ, "ꯑꯩꯕꯨ ꯍꯥꯔꯠ ꯐꯦꯜ ꯑꯣꯏꯗꯅ ꯁꯤꯕ ꯇꯥꯔꯦ ꯍꯥꯏꯃꯤ꯫" ꯕꯦꯂꯤꯛꯅ, "ꯁꯝꯕꯜ ꯈꯥꯖꯤꯜꯂꯣ ꯍꯥꯏꯃꯤ꯫" "ꯃꯁꯥꯅ ꯌꯥꯗꯅ ꯀꯃꯥꯏꯅ ꯈꯥꯗꯣꯏꯅꯣ?" ꯔꯤꯆꯥꯔꯗꯅ, "ꯋꯥꯔꯤ ꯑꯝꯇ ꯁꯥꯟꯅꯗ꯭ꯔꯣ?" "ꯈꯔ ꯈꯔꯗꯤ ꯁꯥꯟꯅꯔꯦ꯫" "ꯐꯖꯅ ꯍꯥꯏꯌꯣ ꯑꯗꯨꯗꯤ꯫ ꯃꯥꯁꯨ ꯊꯃꯣꯏ ꯑꯃꯗꯤ ꯄꯥꯜꯂꯤꯗꯅ꯫ ꯁꯣꯏꯗꯅ ꯒ꯭ꯌꯥꯟ ꯇꯥꯐꯝ ꯊꯣꯛꯏ ꯀꯩꯅꯣ꯫" ꯕꯦꯂꯤꯛꯅ, "ꯑꯁ, ꯅꯪꯕꯨ ꯄꯥꯈꯪ ꯑꯣꯏꯔꯤꯉꯩ ꯇꯧꯈꯤꯕ ꯈꯗ꯭ꯔꯛ ꯃꯌꯥꯝꯗꯣ ꯀꯥꯏꯗ ꯊꯝꯈ꯭ꯔꯒꯦ?" ꯔꯤꯆꯥꯔꯗ ꯉꯛꯅ, "ꯀꯩꯅꯣ ꯈꯨꯠꯇꯨꯗꯤ?" ꯉꯥꯟꯕ ꯃꯥꯒꯤ ꯃꯈꯨꯠꯇ ꯌꯦꯡꯖꯗꯨꯅ, "ꯀꯩꯗꯧꯔꯒꯦ? ꯀꯩꯅꯣ ꯑꯁꯦꯡꯀꯤꯒ ꯇꯧꯔꯝꯃꯤꯅꯦ ꯃꯥꯁꯦ?" ꯉꯥꯟꯕ ꯅꯣꯡꯃꯤ ꯅꯣꯡꯃꯤ, ꯅꯨꯡꯁꯤꯕꯩꯅꯦ꯫" ꯕꯦꯂꯤꯛꯅ, "ꯌꯥꯈꯨꯟ ꯃꯃꯤꯒ ꯇꯦꯇꯨ ꯍꯛꯑꯦ ꯍꯥꯏꯃꯤ꯫ ꯅꯊꯧ ꯂꯩꯕ꯭ꯔꯣ?" ꯅꯨꯡꯁꯤꯗ ꯃꯊꯛꯇ ꯆꯥ ꯄꯨꯔꯒ ꯀꯥꯈꯠꯂꯛꯏ꯫ ꯃꯇꯨꯡꯗ ꯀꯅꯥꯁꯨ ꯌꯥꯎꯔꯛꯇꯦ꯫ "ꯉꯥꯟꯕ, ꯆꯥ꯫" ꯉꯥꯟꯕ ꯀꯥꯏꯅ ꯀꯧꯕꯁꯤꯗ ꯕꯦꯂꯤꯛꯅ, "ꯀꯩꯅꯣ? ꯅꯄꯨꯔꯣꯏꯕꯗ ꯃꯤꯡ ꯀꯧ ꯐꯠꯇꯦꯅꯦ꯫" ꯅꯨꯡꯁꯤ ꯃꯃꯥꯏ ꯅꯟꯊꯈ꯭ꯔꯦ꯫ ꯉꯥꯟꯕ ꯕꯦꯂꯤꯛꯇ ꯄꯩꯅ ꯌꯦꯡꯂꯛꯏ꯫ ꯑꯃꯗꯨꯁꯨ ꯇꯨꯃꯤꯟ ꯂꯩꯈ꯭ꯔꯦ꯫ ꯆꯥꯗꯣ ꯑꯃꯃꯝ ꯂꯧꯔꯦ꯫ "ꯑꯩꯒꯤ ꯆꯥꯛꯇꯤ ꯍꯥꯞꯂꯨꯅꯨ꯫" ꯅꯨꯡꯁꯤ ꯐꯠ ꯅꯣꯡꯈꯠꯂꯛꯏ꯫ "ꯀꯩꯒꯤꯅꯣ?" "ꯉꯁꯤꯗꯣ ꯔꯤꯆꯥꯔꯗ ꯍꯣꯏꯗ ꯆꯠꯀꯗꯕ꯫ ꯃꯥ ꯂꯥꯛꯂꯤꯁꯦ ꯑꯩ ꯂꯧꯕ ꯂꯥꯛꯏꯅꯦ꯫" ꯅꯨꯡꯁꯤ ꯈꯪꯅꯨꯡ ꯅꯨꯡꯉꯥꯏꯔꯛꯇ꯭ꯔꯦ꯫ "ꯉꯜꯂꯤꯉꯩ ꯍꯜꯂꯛꯑꯣ꯫" ꯉꯥꯟꯕꯗꯤ ꯏꯉꯛ ꯉꯛꯏ, ꯑꯁꯨꯝꯅ ꯀꯦꯌꯔꯤꯡ ꯑꯣꯏꯕ ꯋꯥꯒ ꯉꯥꯡꯂꯛꯄꯁꯤꯗ꯫ ꯑꯗꯨꯕꯨ ꯃꯔꯨꯞ ꯑꯅꯤ ꯌꯥꯎꯕꯒꯤ ꯑꯣꯏꯔꯝꯒꯅꯤ ꯍꯥꯏꯅ ꯈꯜꯂꯤ꯫ ꯅꯨꯄꯤ ꯃꯥꯁꯨ ꯀꯨꯝꯈ꯭ꯔꯦ꯫ ꯅꯨꯄꯥꯗꯨꯁꯨ ꯀꯨꯝꯈ꯭ꯔꯤꯕ ꯅꯨꯄꯤ ꯃꯥꯕꯨ ꯌꯦꯡꯗꯨꯅ ꯁꯨꯝ ꯂꯩ꯫ ꯕꯦꯂꯤꯛꯅ, "ꯀꯩꯅꯣ? ꯑꯩꯅ ꯉꯁꯥꯏꯗꯩ ꯇ꯭ꯔꯦꯟ ꯇꯧꯔꯤꯁꯦ ꯀꯩ ꯀꯥꯟꯅꯔꯤꯒꯦ? ꯐꯣꯔꯃꯨꯂꯥꯒ ꯂꯣꯏ ꯆꯥꯏꯈ꯭ꯔꯦ꯫" ꯔꯤꯆꯥꯔꯗ ꯏꯉꯛ ꯉꯛꯅ, "ꯀꯩꯕꯣ? ꯑꯩꯅ ꯃꯃꯥꯡꯗ ꯂꯦꯞꯁꯤꯜꯂꯒ ꯔꯣꯃꯥꯟꯁ ꯇꯧ ꯍꯥꯏꯈ꯭ꯔꯒ ꯇ꯭ꯔꯦꯟ ꯃꯔꯛꯇ ꯇꯧꯒꯗ꯭ꯔꯣ? ꯃꯇꯥꯡ ꯆꯥꯗꯦ꯫" "ꯀꯩ ꯃꯇꯥꯡ? ꯃꯤꯗꯤ ꯀꯤꯆꯟꯗꯒ ꯇꯧꯔꯤꯗꯨꯗꯤ꯫" ꯔꯤꯆꯥꯔꯗꯅ, "ꯆꯥꯗꯣ ꯊꯛꯆꯤꯜꯂꯣ꯫ ꯅꯣꯏ ꯅꯨꯄꯤꯗ ꯅꯪꯅ ꯍꯥꯏꯔꯝꯕꯗꯨꯒꯤꯅꯤ꯫" "ꯉꯥꯏꯈꯣꯅꯦ, ꯀꯦꯌꯔꯒ ꯂꯧꯕꯤꯔꯤꯁꯤꯗꯤ꯫ ꯅꯣꯏ ꯑꯅꯤ ꯌꯥꯅꯗꯦ ꯍꯥꯏꯁꯦ ꯀꯩꯅꯣ?" "ꯅꯣꯏ ꯑꯅꯤ ꯂꯩꯕꯒꯤ ꯇꯧꯁꯤꯟꯅꯕ ꯑꯣꯏꯔꯝꯅꯤ꯫ ꯈꯗ꯭ꯔꯛꯀꯤ ꯅꯨꯄꯤ, ꯈꯗ꯭ꯔꯛꯀꯤ ꯅꯨꯄꯤ, ꯈꯗ꯭ꯔꯛ ꯃꯄꯤ ꯂꯧꯔꯕ? ꯐꯖꯩ꯫" ꯁꯣꯝꯗ ꯍꯦꯔꯣ ꯑꯍꯨꯝꯗ ꯂꯥꯛꯇ꯭ꯔꯤꯉꯩ ꯗꯥꯅꯤꯌꯦꯜꯅ ꯁꯤꯟꯕ ꯂꯥꯡꯕ ꯄꯨꯝꯅꯃꯛ ꯂꯣꯏꯈ꯭ꯔꯦ꯫ ꯃꯥꯅꯦ, ꯉꯁꯤꯁꯦ ꯔꯤꯆꯥꯔꯗꯀꯤ ꯑꯄꯣꯛꯄꯤꯒꯤ ꯃꯄꯣꯛ ꯅꯨꯃꯤꯠꯅꯤ꯫ ꯆꯔꯥ ꯍꯦꯜꯂꯨꯒꯗꯧꯔꯤꯕꯅꯤ ꯍꯦꯔꯣ ꯑꯅꯤꯗꯨꯁꯨ ꯌꯥꯎꯅ꯫ ꯍꯣꯜ ꯑꯆꯧꯕꯃꯛ ꯅꯠꯇ꯭ꯔꯕꯁꯨ ꯃꯤ 10ꯃꯨꯛꯇꯤ ꯑꯗꯨꯝ ꯄꯥꯔꯇꯤ ꯇꯧꯕ ꯌꯥꯕ ꯃꯐꯝꯅꯤ꯫ ꯋꯥꯜꯗꯨꯗꯅ ꯃꯃꯥꯒꯤ ꯐꯣꯇꯣ ꯀꯌꯥ ꯑꯃꯁꯨ ꯊꯦꯠꯂꯤ꯫ ꯃꯈꯣꯏ ꯃꯉꯥ ꯀꯥꯞꯄ, ꯑꯗꯨꯒ ꯊꯣꯏꯔꯦꯝꯕꯒ ꯀꯥꯞꯄ, ꯗꯥꯅꯤꯌꯦꯜꯒ ꯀꯥꯞꯄ, ꯃꯆꯥ ꯑꯇꯣꯝꯕ ꯔꯤꯆꯥꯔꯗꯀ ꯀꯥꯞꯄ, ꯑꯗꯨꯒ ꯃꯃꯥ ꯃꯄꯥ ꯑꯅꯤꯈꯛ ꯀꯥꯞꯄ꯫ ꯐꯣꯇꯣꯗꯨꯒꯤ ꯃꯃꯤꯗꯨꯗ ꯔꯤꯆꯥꯔꯗꯇꯤ ꯑꯉꯥꯡ ꯌꯥꯝꯅ ꯑꯣꯏꯔꯤ꯫ ꯀꯥꯐꯩ ꯀꯥꯐꯩ ꯆꯠꯄ ꯍꯩꯔꯛꯄ ꯃꯇꯥꯡ ꯑꯣꯏꯒꯅꯤ꯫ ꯔꯤꯆꯥꯔꯗꯇ ꯌꯥꯎꯔꯤꯕ ꯃꯒꯨꯟ ꯃꯌꯥꯝꯁꯤ ꯃꯃꯥꯒꯤ ꯃꯒꯨꯟꯁꯤꯡꯅꯤ꯫ ꯗꯥꯅꯤꯌꯦꯜꯅ ꯃꯄꯥ ꯂꯧꯕꯅꯤ, ꯌꯥꯝ ꯐꯤꯡꯕꯅꯤ꯫ ꯃꯈꯣꯏꯒꯤ ꯃꯄꯥ ꯏꯕꯨꯡꯉꯣꯁꯨ ꯅꯍꯥ ꯑꯣꯏꯔꯤꯉꯩ ꯍꯧꯖꯤꯛꯇꯕꯨ ꯃꯥꯒꯤ ꯅꯨꯄꯤ ꯂꯩꯈꯤꯗꯕꯗꯒꯤ ꯎꯪ ꯎꯪꯗꯨꯅ ꯂꯩꯈꯤꯕꯒꯤ ꯈꯪꯗꯕꯅꯤ꯫ ꯑꯉꯥꯡ ꯑꯍꯨꯝꯗꯨꯅ ꯌꯧꯁꯤꯜꯂꯛꯄꯗ ꯍꯣꯜꯗꯨꯗ ꯆꯪꯗꯨꯅ ꯂꯩꯔꯝꯂꯦ꯫ ꯑꯍꯨꯝꯗꯨꯁꯨ ꯆꯪꯂꯛꯇꯨꯅ ꯂꯦꯞꯂꯔꯦ꯫ ꯀꯨꯏꯅ ꯃꯤ ꯆꯪꯅꯗꯦ ꯍꯥꯏꯕꯒꯤ ꯎꯐꯨꯜ ꯃꯔꯤꯛ ꯑꯃꯠꯇ ꯐꯪꯗꯦ꯫ ꯃꯔꯝꯗꯤ ꯔꯤꯆꯥꯔꯗꯅ ꯅꯨꯡꯇꯤꯒꯤ ꯁꯦꯡꯗꯣꯛ ꯅꯥꯟꯊꯣꯛ ꯇꯧꯕꯅ꯫ ꯃꯈꯣꯏ ꯂꯥꯛꯄꯗꯒꯤ ꯃꯈꯨꯠꯇ ꯄꯥꯏꯔꯛꯄ ꯀꯦꯟꯗꯜꯗꯣ ꯆꯨꯈꯠꯈ꯭ꯔꯦ꯫ ꯈ꯭ꯋꯥꯏ ꯆꯥꯎꯕ ꯐꯣꯇꯣ ꯑꯗꯨꯒꯤ ꯃꯅꯥꯛꯇ ꯆꯪꯗꯨꯅ ꯀꯦꯛ ꯂꯩꯔꯤꯗꯨꯗ ꯀꯦꯟꯗꯜꯗꯣ ꯌꯨꯡꯗꯨꯅ ꯊꯝꯃꯤ꯫ ꯅꯥꯀꯟꯗꯨꯗ ꯙꯨꯞꯁꯨ ꯊꯥꯏ꯫ ꯃꯈꯨꯠ ꯑꯅꯤ ꯂꯣꯟꯅ ꯃꯃꯤꯠ ꯇꯞꯅ ꯎꯏꯁꯤꯟꯈꯤ ꯍꯥꯏꯅꯔꯨꯕ ꯇꯧꯗ꯫ ꯔꯤꯆꯥꯔꯗ ꯊꯃꯣꯏꯅꯨꯡꯗ ꯁꯣꯟꯖꯩ꯫ "ꯃꯃꯥ, ꯉꯁꯤꯗꯤ ꯃꯃꯥꯒꯤ ꯆꯍꯤ 60 ꯁꯨꯕ ꯅꯨꯃꯤꯠꯅꯤ꯫ ꯃꯃꯥꯅ ꯆꯠꯈꯤꯕ ꯆꯍꯤ 20 ꯐꯥꯔꯛꯂꯦ꯫ ꯅꯆꯥꯅ ꯃꯃꯥꯕꯨ ꯌꯥꯝ ꯎꯅꯤꯡꯉꯤ, ꯑꯗꯨꯕꯨ ꯎꯕꯗꯤ ꯐꯪꯗ꯭ꯔꯦ꯫ ꯃꯃꯥꯗꯤ ꯅꯆꯥ ꯑꯩꯅ ꯊꯤꯕ ꯐꯪꯂꯔꯣꯏꯗꯕ ꯃꯐꯝ ꯑꯃꯗ ꯆꯠꯈ꯭ꯔꯦ꯫ ꯅꯆꯥꯅ ꯃꯄꯨ ꯃꯍꯥꯛꯀꯤ ꯃꯐꯝꯗ ꯅꯤꯖꯔꯤ꯫ ꯂꯥꯏꯔꯩꯕꯥꯛꯇ ꯏꯪꯅ ꯆꯤꯛꯅ ꯂꯩꯕ ꯑꯣꯏꯌꯨ꯫" ꯖꯣꯏꯁꯨ ꯃꯄꯤ ꯇꯥꯅ, "ꯁꯛꯍꯦꯟꯕꯤ, ꯁꯛꯍꯦꯟꯕꯤ, ꯅꯆꯥꯁꯤꯡꯁꯤ ꯆꯥꯎꯔꯦ꯫ ꯅꯪ ꯌꯥꯎꯗꯅ ꯏꯆꯥ ꯌꯣꯛꯂꯛꯄꯁꯤ ꯉꯁꯤꯗꯤ ꯈꯪꯍꯧꯗ꯭ꯔꯦ꯫ ꯏꯆꯥ ꯑꯍꯨꯝꯃꯛ ꯃꯄꯨꯡ ꯃꯔꯦꯞ ꯐꯥꯔꯦ꯫ ꯅꯪꯗꯤ ꯅꯆꯥꯁꯤꯡꯒꯤ ꯀꯨꯝꯍꯩꯁꯤ ꯎꯈꯤꯗ꯭ꯔꯦꯀꯣ꯫" ꯂꯟꯆꯦꯟꯕꯁꯨ ꯀꯞꯄꯤ, ꯗꯥꯅꯤꯌꯦꯜꯁꯨ ꯀꯞꯄꯤ꯫ ꯄꯨꯝꯅꯃꯛ ꯃꯄꯤ ꯇꯥꯔꯛꯏ ꯉꯁꯤꯗꯤ꯫ ꯇꯞꯅ ꯑꯃꯨꯛ ꯃꯃꯤꯠꯇꯨ ꯄꯥꯡꯂꯛꯏ, ꯑꯗꯨꯒ ꯀꯦꯛꯇꯣ ꯊꯣꯏꯔꯦꯝꯕ, ꯗꯥꯅꯤꯌꯦꯜ, ꯔꯤꯆꯥꯔꯗ ꯃꯈꯣꯏ ꯑꯍꯨꯝꯅ ꯀꯛꯂꯤ꯫ ꯑꯗꯨꯒ ꯃꯃꯥꯒꯤ ꯐꯣꯇꯣꯗꯨꯗ ꯊꯝꯃꯤ꯫ ꯑꯗꯨꯒ ꯙꯨꯞꯇꯣ ꯆꯥꯛꯄ ꯂꯣꯏꯕꯒ ꯃꯈꯣꯏꯁꯨ ꯄꯤꯁ ꯑꯃꯃꯝ ꯆꯥꯔꯤ꯫ ꯄꯨꯡ ꯈꯔꯒꯤ ꯃꯇꯨꯡ ꯖꯣꯏ ꯋꯥ ꯉꯥꯡꯂꯛꯏ꯫ "ꯉꯥꯟꯕ, ꯅꯪꯗꯤ ꯍꯜꯂꯣ꯫ ꯏꯃꯧꯁꯨ ꯂꯩꯔꯕꯅꯤꯅ ꯏꯃꯧ ꯊꯥꯗꯣꯛꯄ ꯐꯠꯇꯦ꯫" ꯂꯥꯛꯄꯅꯤ ꯌꯨꯝꯁꯤꯗ ꯅꯍꯥꯟ ꯃꯈꯩꯗꯤ꯫ ꯑꯗꯨꯕꯨ ꯉꯥꯟꯕ ꯃꯥꯗꯤ ꯃꯥ ꯈꯛꯀꯤ ꯄꯨꯟꯁꯤ ꯑꯣꯏꯗ꯭ꯔꯦ꯫ ꯃꯥꯒꯤ ꯂꯣꯏꯅꯕꯤ ꯍꯥꯏꯕ ꯑꯃ ꯂꯥꯛꯂꯦ, ꯑꯗꯨꯅ ꯍꯥꯏꯔꯛꯂꯤꯕꯅꯤ꯫ ꯔꯤꯆꯥꯔꯗꯅ, "ꯚꯥꯏ, ꯑꯩ ꯅꯪ ꯊꯤꯜꯂꯒꯦ꯫" ꯉꯥꯟꯕꯁꯨ ꯇꯞꯅ ꯍꯧꯒꯠꯂꯛꯏ꯫ ꯔꯤꯆꯥꯔꯗꯅ ꯉꯥꯟꯕꯕꯨ ꯌꯨꯝ ꯐꯥꯎꯕ ꯊꯤꯜꯂꯛꯏ꯫ ꯉꯥꯟꯕꯅ ꯌꯧꯔꯛꯄꯗ ꯏꯃꯨꯡꯒꯤ ꯃꯤꯑꯣꯏ ꯄꯨꯝꯅꯃꯛ ꯇꯨꯝꯅꯔꯝꯂꯦ꯫ ꯅꯨꯡꯁꯤꯗꯁꯨ ꯍꯥꯏꯕ ꯃꯥꯜꯂꯤ ꯊꯣꯏꯅ꯫ ꯅꯨꯡꯁꯤꯁꯨ ꯉꯥꯏꯔꯝꯂꯦ, ꯇꯨꯝꯂꯝꯂꯦ꯫ ꯇꯞꯅ ꯆꯪꯗꯨꯅ ꯇꯨꯝꯂꯤꯕꯤꯗꯨꯗ ꯌꯦꯡꯉꯤ꯫ ꯃꯃꯥꯏꯗ ꯅꯞꯂꯤꯕ ꯕꯦꯅꯦꯠꯇꯨꯗ ꯇꯞꯅ ꯑꯃꯨꯛ ꯅꯥꯟꯗꯨꯅ, "ꯅꯪꯒꯤ ꯃꯥꯏꯊꯣꯡꯗ ꯗꯥꯛꯐꯝ ꯇꯥꯍꯟꯕ ꯑꯩꯁꯦ ꯃꯇꯤꯛ ꯌꯥꯝ ꯆꯥꯗ꯭ꯔꯦ꯫ ꯑꯁꯨꯛ ꯄꯥꯝꯃꯨꯕ ꯃꯥꯏꯊꯣꯡꯁꯤꯗ ꯗꯥꯛꯐꯝ ꯇꯥꯍꯟꯕ ꯑꯩ ꯂꯥꯜꯂꯦ꯫ ꯑꯩ ꯂꯥꯜꯂꯦ꯫" ꯃꯄꯤꯗ ꯇꯞ ꯇꯞ ꯇꯥꯈꯩ ꯀꯞꯂꯛꯏ꯫ ꯃꯕꯨꯛꯅꯤꯡ ꯅꯨꯡꯁꯤꯕꯅꯤ꯫ ꯑꯁꯨꯛ ꯄꯥꯝꯃꯨꯅ ꯌꯦꯡꯕ ꯐꯥꯎ ꯄꯥꯝꯃꯨ ꯄꯥꯝꯃꯨꯅ ꯌꯦꯡꯖꯔꯤꯕ ꯃꯥꯏꯊꯣꯡꯁꯤꯗ ꯁꯣꯛꯄꯗꯣ꯫ "ꯀꯩꯒꯤꯅꯣ ꯅꯪꯒꯤ ꯃꯔꯝꯒꯤꯅꯤ ꯍꯥꯏꯔꯗꯤ ꯄꯤꯁꯦ ꯍꯦꯛꯇ ꯇꯥꯔꯛꯏꯁꯤꯕꯣ?" ꯉꯥꯟꯕ ꯉꯁꯤꯗꯤ ꯇꯞꯅ ꯅꯣꯟꯊꯗꯨꯅ ꯅꯨꯡꯁꯤꯒꯤ ꯑꯁꯣꯛꯄ ꯃꯐꯝꯗꯨꯗ ꯃꯆꯤꯟꯗ ꯊꯝꯃꯤ꯫ "ꯅꯪꯒꯤ ꯑꯁꯣꯛꯄꯁꯤꯐꯥꯎ, ꯃꯁꯤꯐꯥꯎ ꯍꯦꯛ ꯄꯥꯝꯃꯨꯏ꯫ ꯑꯗꯨꯕꯨ ꯅꯪꯒꯤ ꯃꯥꯏꯊꯣꯡꯗ ꯗꯥꯛ ꯇꯥꯍꯜꯂꯤꯕ ꯃꯍꯥꯛ ꯑꯗꯨꯗꯤ ꯑꯩꯅ ꯂꯦꯝꯅ ꯇꯣꯛꯂꯣꯏ꯫" ꯉꯥꯟꯕ ꯐꯨꯛ ꯍꯧꯒꯠꯇꯨꯅ ꯕꯦꯂꯦꯛꯀꯤ ꯅꯝꯕꯔꯗꯨꯗ ꯃꯦꯁꯦꯖ ꯑꯃ ꯊꯥꯈ꯭ꯔꯦ꯫ ꯁꯣꯝꯗꯁꯨ ꯃꯌꯥꯝꯗꯣ ꯇꯨꯃꯤꯟ ꯇꯨꯃꯤꯟ ꯂꯩꯔꯝꯕꯗꯒꯤ ꯃꯦꯁꯦꯖ ꯂꯥꯛꯄꯒꯤ ꯅꯣꯇꯤꯐꯤꯀꯦꯁꯟꯗꯨꯗ ꯍꯥꯡꯗꯣꯛꯇꯨꯅ ꯌꯦꯡꯉꯤ꯫ "ꯕꯦꯂꯦꯛ, ꯅꯣꯡꯁꯥꯕꯒꯤ ꯃꯐꯝ ꯆꯞ ꯆꯥꯕ ꯈꯪꯂꯣ ꯍꯌꯦꯡꯒꯤ ꯃꯅꯨꯡꯗ꯫" ꯕꯦꯂꯦꯛ ꯃꯃꯥꯏ ꯃꯃꯤꯠ ꯁꯨꯛꯇꯨꯅ ꯃꯦꯁꯦꯖ ꯍꯜꯂꯤ꯫ "ꯀꯩꯒꯤꯅꯣ ꯑꯗꯨꯒꯤ ꯇꯈꯁꯅꯥꯗꯣ ꯍꯪꯂꯛꯏꯗꯤ?" "ꯅꯪꯒꯤ ꯊꯤꯐꯝ ꯊꯣꯛꯄ ꯊꯤꯔꯛꯑꯣ꯫ ꯉꯝꯃꯣꯏ ꯍꯥꯏꯔꯒꯅ ꯑꯩ ꯊꯤꯒꯦ꯫" "ꯉꯝꯃꯣꯏ ꯍꯥꯏꯕ ꯅꯠꯇꯦꯅꯦ꯫ ꯃꯥ ꯊꯤꯔꯒ ꯅꯪ ꯀꯩꯗꯧꯒꯦ ꯍꯥꯏꯅꯣꯕ?" "ꯃꯥꯅ ꯑꯩꯒꯤ ꯕꯦꯝꯒꯤ ꯃꯥꯏꯗ ꯗꯥꯛ ꯇꯥꯍꯟꯕꯅꯦ꯫" ꯕꯦꯂꯦꯛ ꯀꯣꯜ ꯑꯣꯏꯅ ꯁꯠ ꯇꯧꯏ꯫ ꯑꯃꯗꯁꯨ ꯁꯠ ꯄꯥꯏꯔꯛꯏ꯫ "ꯀꯩꯅꯣ? ꯑꯩꯅ ꯆꯤꯡꯅꯔꯤꯕꯁꯤ ꯀꯣꯛꯍꯜꯂꯣ꯫ ꯃꯥꯅ ꯅꯉꯣꯟꯗ ꯀꯩ ꯇꯧꯔꯝꯃꯒꯦ?" "ꯃꯥꯅꯅꯦ ꯉꯁꯥꯏ ꯕꯦꯝꯗꯣ ꯎꯁꯤꯠꯇ꯭ꯔꯤꯕꯗꯣ꯫" ꯕꯦꯂꯦꯛꯇꯣ ꯃꯊꯥ ꯁꯥꯅ, "ꯑꯣ, ꯅꯉꯣꯟꯗ ꯑꯃꯨꯛ ꯌꯧꯔꯛꯂꯕ?" "ꯑꯇꯩꯗ ꯃꯥꯅ ꯉꯝꯂꯕꯁꯨ, ꯑꯇꯩꯅ ꯃꯥꯕꯨ ꯀꯤꯗꯨꯅ ꯆꯦꯜꯂꯕꯁꯨ, ꯉꯥꯟꯕꯅꯗꯤ ꯆꯦꯜꯂꯣꯏ꯫ ꯑꯩ ꯁꯤꯔꯕꯁꯨ ꯃꯥꯕꯨꯗꯤ ꯍꯥꯠꯂꯝꯒꯦ꯫ ꯃꯥꯅ ꯑꯩꯒꯤ ꯕꯦꯝꯗ ꯌꯦꯠꯄꯗꯤ ꯉꯥꯟꯕ ꯂꯩꯔꯤꯈꯩ ꯑꯣꯏꯔꯣꯏ꯫" ꯔꯤꯆꯥꯔꯗꯅ ꯅꯥꯀꯟꯗꯒꯤ, "ꯀꯅꯥꯅꯣ?" ꯔꯤꯆꯥꯔꯗꯅ ꯍꯥꯏꯕꯗꯣ ꯉꯥꯟꯕꯁꯨ ꯇꯥꯏ꯫ "ꯉꯥꯟꯕꯅꯦ, ꯅꯣꯡꯁꯥꯕꯒꯤ ꯈꯣꯡꯒꯨꯜ ꯂꯤꯔꯛꯑꯣ ꯍꯥꯏꯕ꯫" "ꯀꯩꯒꯤ?" ꯕꯦꯂꯦꯛ ꯐꯣꯟꯗꯣ ꯂꯥꯎꯗ ꯊꯥꯗꯣꯛꯏ꯫ "ꯃꯥꯅ ꯃꯔꯝ ꯑꯣꯏꯔꯒ ꯕꯦꯝꯅ ꯃꯤꯄꯥꯏꯕ ꯌꯥꯔꯣꯏ꯫ ꯑꯩꯒꯤ ꯕꯦꯝꯗꯤ ꯍꯔꯥꯎꯅ ꯅꯨꯡꯉꯥꯏꯅ ꯂꯩꯒꯗꯕꯅꯤ꯫" ꯕꯦꯂꯦꯛ ꯊꯋꯥꯏ ꯋꯥꯅ, "ꯚꯥꯏ, ꯑꯗꯨꯕꯨ ꯅꯪ ꯅꯨꯡꯁꯤꯕ ꯈꯔ ꯀꯟꯕ ꯌꯦꯡꯁꯤꯜꯂꯣ꯫ ꯅꯣꯡꯁꯥꯕꯅ ꯃꯤ ꯇꯥꯈꯤꯕ ꯍꯥꯏꯁꯦ ꯑꯔꯦꯝꯕ ꯅꯠꯇꯦ꯫ ꯌꯥꯔꯤꯕ ꯃꯈꯩ ꯃꯇꯣꯝ ꯊꯥꯗꯣꯛꯀꯅꯨ꯫" "ꯑꯩ ꯁꯦꯟꯅꯒꯅꯤ ꯃꯥꯕꯨ꯫" ꯔꯤꯆꯥꯔꯗꯅ, "ꯐꯤꯕꯝꯁꯦ ꯂꯨꯗꯧꯔꯤꯅꯦ꯫" ꯉꯥꯟꯕꯅ, "ꯐꯔꯦ, ꯄꯣꯊꯥꯔꯣ꯫ ꯍꯣꯏ, ꯅꯪꯁꯨ ꯐꯖꯅ ꯇꯨꯝꯊꯣꯛꯑꯣ꯫" ꯐꯣꯟꯗꯨ ꯊꯝꯅꯈ꯭ꯔꯦ꯫ ꯉꯥꯟꯕ ꯃꯃꯤꯠ ꯁꯨꯛꯆꯟꯗꯨꯅ ꯋꯥꯈꯜ ꯑꯃ ꯈꯜꯂꯛꯏ꯫ "ꯀꯩꯒꯨꯝꯕ ꯑꯩꯒꯤ ꯕꯦꯝꯗ ꯃꯤꯠ ꯇꯥꯔꯛꯂꯕꯗꯤ ꯀꯝꯗꯧꯕ?" ꯄꯥꯈꯠꯆꯕꯅꯤ ꯅꯨꯄꯥꯗꯣ꯫ ꯀꯔꯝꯅꯗꯤ ꯄꯥꯈꯠꯂꯣꯏ? ꯅꯣꯡꯁꯥꯕ ꯑꯔꯥꯏꯕ ꯃꯤ ꯑꯃꯗꯤ ꯅꯠꯇꯦ꯫ ꯅꯨꯄꯤ ꯀꯌꯥꯕꯨ ꯃꯣꯏꯊꯦꯝ ꯇꯧꯗꯨꯅ, ꯃꯥꯒꯤ ꯂꯧꯅꯝ ꯂꯥꯡꯗ ꯊꯨꯍꯟꯗꯨꯅ ꯀꯌꯥ ꯑꯃꯕꯨ ꯃꯥꯡꯍꯟꯈ꯭ꯔꯕꯅꯤ꯫ ꯅꯣꯡꯁꯥꯕꯁꯤ ꯅꯨꯄꯤꯅ ꯍꯦꯛ ꯌꯦꯡꯕꯗ ꯄꯥꯝꯒꯟꯕ ꯁꯛꯇꯥ ꯑꯣꯏ꯫ ꯑꯗꯨꯒ ꯉꯥꯟꯕꯒ ꯈ꯭ꯋꯥꯏꯗꯒꯤ ꯌꯥꯅꯗꯕ ꯅꯨꯄꯥꯅꯤ ꯅꯨꯄꯥꯗꯣ꯫ ꯀꯔꯤꯒꯨꯝꯕ ꯉꯥꯟꯕꯒꯤ ꯃꯔꯝꯗ ꯐꯠꯇꯅ ꯅꯨꯡꯁꯤꯖ ꯇꯝꯁꯤꯜꯂꯨꯔꯕꯗꯤ, ꯍꯥꯟꯅꯗꯒꯤ ꯃꯥꯕꯨ ꯅꯨꯡꯁꯤꯕ ꯅꯠꯇꯕꯅꯤꯅ, ꯑꯁꯦꯡꯕꯒꯤ ꯑꯣꯏꯔꯕꯣꯏ ꯅꯤꯡꯗꯅ ꯃꯉꯣꯟꯗꯒꯤ ꯂꯥꯞꯊꯣꯛꯈꯤꯕꯒꯤ ꯆꯥꯟꯁ ꯋꯥꯡꯅ ꯂꯩ꯫ ꯃꯔꯝ ꯑꯁꯤꯅ ꯍꯦꯟꯅ ꯃꯤꯄꯥꯏꯕ ꯐꯥꯎꯕꯅꯤ ꯅꯨꯄꯥꯁꯦ꯫ "ꯇꯨꯝꯃꯣꯗꯅ꯫" ꯅꯨꯡꯁꯤꯅ ꯏꯇꯞ ꯇꯞꯅ ꯍꯥꯏꯔꯛꯄꯅꯤ꯫ "ꯇꯨꯝꯕ ꯌꯥꯗ꯭ꯔꯕꯣ?" ꯅꯨꯡꯁꯤ ꯇꯞꯅ ꯍꯧꯒꯠꯇꯨꯅ ꯐꯝꯃꯤ꯫ "ꯃꯤꯀꯞ ꯊꯣꯛꯂꯛꯄꯅꯤ꯫" ꯑꯣꯏꯗꯕ ꯉꯥꯡꯂꯤꯕꯅꯤ꯫ ꯉꯁꯥꯏ ꯃꯈꯩ ꯅꯨꯄꯥ ꯃꯥꯅ ꯇꯧꯔꯤꯗꯣ ꯌꯦꯡꯕ ꯉꯝꯗ꯭ꯔꯗꯨꯅ ꯍꯧꯒꯠꯂꯛꯂꯤꯕꯅꯤ꯫ "ꯇꯨꯝꯕ ꯑꯃꯨꯛ ꯊꯦꯝꯃꯨ, ꯑꯩꯁꯨ ꯇꯨꯝꯃꯒꯦ꯫" "ꯆꯥꯛꯇꯤ?" "ꯆꯥꯔꯨꯏ ꯉꯁꯤꯗꯤ꯫" "ꯑꯣ, ꯀꯩꯅꯣꯝ ꯍꯥꯏꯒꯦꯅ꯫" "ꯍꯥꯏꯌꯣ ꯍꯥꯏꯔꯣ, ꯍꯥꯏꯅꯣ ꯍꯥꯏꯔꯣ?" "ꯍꯥꯏꯌꯣ꯫" "ꯅꯪ ꯃꯄꯥꯟ ꯊꯣꯛꯀꯅꯨ꯫ ꯅꯪꯅ ꯆꯠꯅꯤꯡꯕ ꯂꯩꯔꯁꯨ ꯑꯩꯉꯣꯟꯗ ꯍꯥꯟꯅ ꯍꯥꯏꯔꯝꯃꯨꯀꯣ꯫" "ꯀꯩꯒꯤꯅꯣ? ꯁꯨꯝ ꯇꯟꯕ꯭ꯔꯣ?" "ꯇꯟꯗꯦꯗ꯫" "ꯃꯤꯅ ꯉꯥꯡꯕꯗ ꯅꯃꯤꯠꯅ ꯎꯕ ꯅꯠꯇꯕꯗ ꯊꯥꯖꯒꯅꯨ꯫ ꯅꯃꯤꯠꯅ ꯇꯁꯦꯡ ꯇꯁꯦꯡꯅ ꯎꯕ ꯈꯛꯅ ꯑꯁꯦꯡꯕꯅꯤ ꯈꯜꯂꯨ꯫" "ꯃꯔꯝ ꯀꯩꯒꯤꯅꯣ?" "ꯈꯪꯗꯦ꯫" "ꯑꯗꯨꯗꯤ ꯅꯋꯥ ꯂꯧꯗꯦ꯫" ꯐꯦꯠ ꯂꯥꯎꯗꯨꯅ ꯆꯦꯞꯅ ꯍꯤꯞꯈꯤ꯫ ꯉꯥꯟꯕ ꯅꯣꯛꯃꯤ ꯅꯣꯛꯃꯤ ꯌꯦꯡꯗꯨꯅ ꯂꯩ꯫ "ꯀꯌꯥꯝ ꯀꯨꯏꯅ ꯌꯦꯡꯈꯤꯒꯦ ꯍꯥꯏꯕꯅꯣ?" "ꯇꯨꯝꯃꯗꯕꯅꯤ꯫" ꯉꯥꯟꯕ ꯃꯐꯤ ꯍꯣꯡꯗꯨꯅ ꯋꯥꯁꯔꯨꯝ ꯆꯪꯈꯤ꯫ ꯅꯨꯡꯁꯤ ꯄꯨ ꯍꯧꯒꯠꯇꯨꯅ, "ꯃꯁꯤ ꯆꯠꯊꯣꯛꯎꯔꯗꯤ ꯏꯔꯨ ꯂꯨꯗ꯭ꯔꯗꯤ ꯌꯥꯗ꯭ꯔꯕ ꯈꯪꯗꯦ, ꯑꯃꯨꯛ ꯅꯥꯔꯗꯤ꯫" ꯉꯥꯟꯕ ꯏꯔꯨ ꯂꯨꯊꯣꯛꯂꯦ꯫ ꯂꯣꯏꯔꯒ ꯊꯣꯛꯂꯛꯄꯗ ꯈꯪꯄ꯭ꯔꯦꯛ ꯈꯪꯉꯤ꯫ "ꯀꯩꯅꯣ?" ꯅꯨꯡꯁꯤ ꯃꯈꯨꯠꯇ ꯄꯥꯏꯔꯛꯄ ꯐꯤꯗꯣ ꯀꯣꯏꯗꯅ ꯉꯥꯟꯕꯗ ꯌꯦꯡꯁꯤꯟꯈꯤ꯫ "ꯑꯃꯨꯛ ꯅꯥꯅꯤ꯫ "ꯑꯉꯥꯡ, ꯃꯤ ꯑꯣꯠꯄ ꯌꯥꯝ ꯍꯩꯅꯨꯀꯣ, ꯐꯨꯔꯛꯀꯅꯤ꯫" ꯉꯥꯟꯕ ꯅꯣꯡꯃꯩ ꯅꯣꯡꯃꯩ ꯌꯦꯡꯖꯩ, ꯐꯤꯗꯨꯗ ꯑꯃꯨꯛ ꯌꯦꯡꯗꯨꯅ, "ꯑꯁꯨꯛ ꯉꯥꯎꯍꯟꯕ꯫ ꯀꯨꯏꯔꯅꯨ, ꯁꯠ ꯇꯨꯝꯃꯣ꯫" ꯅꯨꯄꯤ ꯃꯥꯅ ꯆꯠꯈ꯭ꯔꯁꯨ ꯅꯨꯄꯥ ꯃꯥꯗꯤ ꯉꯥꯎꯗꯨꯅ ꯂꯦꯞꯂꯒ ꯂꯩꯍꯧꯏ꯫ "ꯑꯁ, ꯀꯩ ꯈꯨꯅꯨꯡꯁꯤꯅꯣ ꯁꯤꯕꯣ?" ꯉꯥꯟꯕ ꯄ꯭ꯔꯞ ꯄ꯭ꯔꯞ ꯐꯤꯗꯨ ꯁꯦꯠꯆꯤꯜꯂꯤ꯫ ꯅꯨꯄꯤ ꯃꯥꯗ ꯌꯦꯡꯅ ꯌꯦꯡꯅ ꯃꯆꯤꯟꯗ ꯏꯁꯩꯁꯨ ꯁꯛꯂꯤ꯫ "ꯑꯍꯤꯡꯅꯤ ꯈꯪꯗ꯭ꯔꯣ?" ꯉꯥꯟꯕ ꯆꯞ ꯂꯦꯞꯄꯤ, ꯑꯗꯨꯒ ꯁꯣꯐꯥꯗ ꯆꯪꯈꯤꯗꯨꯅ ꯍꯤꯞꯈ꯭ꯔꯦ꯫ ꯃꯇꯥꯎ ꯆꯥꯟꯅꯕꯅ ꯍꯥꯏꯔꯛꯄꯒꯤ ꯃꯇꯨꯡ ꯏꯟꯅ ꯅꯣꯡꯁꯥꯕꯒꯤ ꯈꯣꯡꯒꯨꯜ ꯂꯤꯕ ꯍꯧꯔꯛꯂꯤ ꯍꯩꯁꯤꯡꯕ ꯅꯨꯄꯥꯗꯣ꯫ ꯉꯥꯟꯕꯁꯨ ꯅꯨꯄꯤ ꯃꯥꯕꯨ ꯁꯦꯟꯅꯕꯒꯤ ꯆꯥꯡ ꯍꯦꯟꯒꯠꯂꯛꯂꯤ꯫ ꯉꯁꯤꯗꯤ ꯅꯨꯄꯤꯗꯣ ꯊꯥꯕꯜ ꯆꯣꯡꯅꯤ ꯍꯥꯏꯗꯨꯅ ꯐꯨꯜ ꯃꯦꯀꯞ ꯇꯧꯔꯛꯏ꯫ ꯃꯥꯒꯤ ꯊꯣꯏ ꯍꯥꯏꯕꯤꯁꯤꯅꯅꯤ ꯀꯦꯔꯤꯕ ꯑꯗꯣ꯫ "ꯊꯣꯏ, ꯑꯩ ꯍꯩꯅꯗ꯭ꯔꯦ ꯍꯥꯏꯃꯤ ꯐꯨꯜ ꯀꯦꯕꯁꯦ꯫ ꯍꯩ, ꯊꯥꯕꯜ ꯆꯣꯡꯕ ꯍꯥꯏꯁꯤꯗꯤ ꯐꯨꯜ ꯃꯦꯀꯞ ꯇꯧꯒꯗꯕꯅꯤ꯫ ꯄꯥꯒ ꯍꯥꯞꯇꯣꯏꯅꯤ꯫ ꯑꯍꯥ, ꯉꯝꯃꯔꯣꯏ, ꯉꯝꯃꯔꯣꯏ꯫ ꯑꯩ ꯃꯤꯠ ꯄꯥꯡꯕ ꯉꯝꯗꯦꯕ꯫ ꯅꯍꯥꯟꯃꯨꯛꯁꯨ ꯅꯪꯅ ꯍꯥꯞꯄꯤꯕꯗꯣ꯫ ꯀꯩꯁꯨ ꯇꯧꯔꯣꯏ꯫" ꯊꯣꯡꯖꯤꯜꯗꯒꯤ ꯃꯀꯣꯛ ꯂꯤꯁꯤꯜꯂꯛꯇꯨꯅ, "ꯏꯆꯦ, ꯅꯨꯄꯤꯗꯣ ꯌꯥꯝ ꯀꯦꯔꯨꯅꯨꯀꯣ꯫" ꯊꯣꯏ ꯃꯃꯥꯏ ꯁꯠ ꯂꯩꯊꯣꯔꯛꯇꯨꯅ, "ꯆꯠꯂꯣ, ꯅꯪꯒꯤ ꯆꯠꯐꯝ ꯊꯣꯛꯄꯗꯣ ꯑꯗꯨꯝ꯫" "ꯑꯁ, ꯏꯆꯦ꯫" "ꯑꯩꯗꯤ ꯈꯪꯗꯦꯀꯣ, ꯐꯨꯜꯅꯤ꯫ ꯅꯃꯥꯏ ꯀꯥꯏꯅꯤ꯫" "ꯈꯪꯗꯦ, ꯈꯪꯗꯦ, ꯈꯪꯗꯦ ꯍꯥꯏꯁꯤꯅꯦ ꯑꯩꯗꯤ꯫" ꯉꯥꯟꯕ ꯈꯣꯏꯔꯥꯡ ꯈꯣꯏꯁꯥꯎꯅꯅ, "ꯑꯁ, ꯏꯆꯦ꯫" "ꯆꯠꯂꯣ ꯌꯥꯔꯦ, ꯌꯦꯡꯅꯤꯡꯗ꯭ꯔꯦ꯫" ꯉꯥꯟꯕ ꯃꯥꯒꯤ ꯅꯨꯄꯤꯗ ꯑꯣꯟꯁꯤꯟꯗꯨꯅ, "ꯑꯣꯏ, ꯒ꯭ꯌꯥꯟ ꯇꯥꯎ꯫ ꯑꯩ ꯃꯤ ꯈꯠꯅꯍꯟꯒꯦ ꯈꯠꯅꯍꯜꯂꯣꯏ, ꯅꯪꯒꯤ ꯈꯨꯠꯇ ꯂꯩ꯫ ꯋꯥ ꯌꯥꯝ ꯉꯥꯡꯅꯤꯡꯗꯦ꯫ ꯑꯩ ꯅꯣꯏꯒꯤ ꯆꯣꯡꯕ ꯅꯪꯅꯕ ꯂꯥꯛꯀꯅꯤ꯫" ꯉꯥꯟꯕꯗꯨ ꯑꯗꯨ ꯍꯥꯏꯔꯝꯃꯒ ꯆꯠꯈ꯭ꯔꯦ꯫ ꯊꯣꯏꯗꯨ ꯃꯆꯤꯟꯗ ꯏꯉꯥꯎ ꯍꯦꯛ ꯉꯥꯎꯁꯤꯟꯅꯔꯗꯅ꯫ ꯉꯥꯟꯕꯅ ꯐꯤ ꯐꯤ ꯀꯥꯝꯃꯒ ꯊꯣꯛꯂꯛꯄꯗꯨꯗ ꯔꯤꯆꯥꯔꯗꯇꯤ ꯈꯪꯂꯗꯨꯅ ꯅꯣꯛꯐꯦꯠ ꯇꯧꯏ꯫ ꯕꯦꯂꯤꯛꯅ, "ꯀꯩꯗꯧꯔꯦ ꯑꯗꯨꯛ ꯊꯤꯅ ꯀꯥꯝꯃꯤꯗꯨꯅ?" "ꯀꯩꯝ ꯇꯧꯗꯦ꯫" ꯔꯤꯆꯥꯔꯗꯅ, "ꯌꯥꯔꯦꯗ, ꯉꯟꯅ ꯁꯨꯝ ꯍꯟꯈꯣ꯫" "ꯑꯩꯁꯨ ꯉꯥꯟꯕꯒ ꯍꯟꯈꯤꯅꯤꯀꯣ?" "ꯀꯩꯁꯨ ꯀꯥꯏꯗꯦꯗ, ꯑꯗꯣ ꯅꯨꯄꯤ ꯊꯤꯜꯂꯝꯂꯒ ꯑꯃꯨꯛ ꯂꯥꯛꯎꯀꯣ꯫" ꯉꯥꯟꯕꯅ, "ꯍꯣꯁꯄꯤꯇꯥꯜꯗ ꯆꯠꯅꯕ꯭ꯔꯥ ꯈꯪꯗꯦ꯫" ꯑꯍꯨꯝꯗ ꯊꯣꯛꯂꯛꯂꯦ꯫ ꯔꯤꯆꯥꯔꯗꯅ ꯆꯠꯁꯦ ꯍꯥꯏꯕ ꯂꯝꯗꯨꯗ ꯂꯥꯛꯂꯦ꯫ ꯑꯅꯤꯗ ꯆꯪꯗꯨꯅ ꯆꯣꯡꯈ꯭ꯔꯦ, ꯉꯥꯟꯕꯗꯤ ꯆꯣꯡꯗ꯭ꯔꯦ, ꯂꯦꯞꯇꯨꯅ ꯁꯨꯝ ꯂꯩꯔꯦ꯫ ꯂꯥꯞꯇꯛꯅ ꯅꯣꯡꯁꯥꯕ ꯆꯣꯡꯂꯤꯗꯨ ꯎꯕꯗ ꯃꯃꯤꯠ ꯈꯪꯁꯨꯛ ꯁꯨꯛꯂꯦ꯫ ꯃꯥꯒ ꯆꯣꯡꯃꯤꯟꯅꯔꯤꯕ ꯅꯨꯄꯤꯗꯨꯁꯨ ꯑꯉꯥꯡ ꯃꯆꯥꯅꯤ, ꯃꯁꯛ ꯃꯇꯧ ꯐꯖꯩ꯫ ꯅꯣꯡꯁꯥꯕꯅ ꯆꯪꯁꯤꯟꯗꯨꯅ ꯋꯥꯔꯤ ꯁꯥꯕꯗꯨꯁꯨ ꯎꯏ꯫ ꯕꯦꯂꯤꯛꯁꯨ ꯍꯦꯛ ꯎꯔꯨꯔꯦ, ꯕꯤꯗꯤꯌꯥꯅꯤ ꯅꯨꯄꯤꯗꯣ, ꯑꯇꯩ ꯅꯠꯇꯦ꯫ ꯅꯨꯄꯤ ꯑꯃꯁꯨ ꯃꯥꯡꯂꯦꯗꯅ꯫" ꯔꯤꯆꯥꯔꯗꯅ, "ꯀꯩ ꯍꯥꯏꯕꯅꯣ?" ꯊꯥꯕꯜ ꯃꯈꯣꯜꯅ ꯋꯥ ꯉꯥꯡꯅꯕ ꯇꯥꯗ꯭ꯔꯦ꯫ ꯕꯦꯂꯤꯛ ꯈꯨꯅꯤꯡ ꯈꯖꯤꯛ ꯀꯥꯡꯗꯨꯅ ꯔꯤꯆꯥꯔꯗꯀꯤ ꯅꯥꯀꯣꯡꯗ, "ꯍꯣ ꯅꯨꯡꯁꯥꯕꯁꯦ ꯑꯁꯤꯗ ꯂꯩꯔꯦ ꯍꯥꯏꯕ꯫" ꯔꯤꯆꯥꯔꯗꯗꯣ ꯕꯦꯂꯤꯛꯅ ꯃꯈꯨꯠ ꯊꯤꯜꯂꯤꯕ ꯑꯗꯣꯝꯗ ꯌꯦꯡꯂꯦ꯫ ꯎꯔꯦ ꯃꯥꯁꯨ꯫ ꯅꯣꯡꯃ ꯉꯥꯟꯕꯅ ꯀꯟꯅ ꯁꯥꯎꯕ ꯃꯇꯝꯗ ꯃꯇꯥꯡ ꯏꯆꯥ ꯆꯥꯗꯅ ꯅꯨꯄꯤ ꯑꯃꯗ ꯂꯛꯅꯈꯤꯕꯗꯨꯒꯤ ꯅꯨꯄꯤꯗꯨꯅꯤ ꯍꯥꯏꯕ꯫ ꯋꯥꯔꯤ ꯁꯥꯔꯤꯅꯦ ꯇꯧꯔꯤꯗꯣ ꯊꯥꯕꯜꯒꯤ ꯈꯨꯗꯣꯡꯆꯥꯕ ꯂꯧꯔꯒ ꯕꯤꯗ꯭ꯌꯥꯒꯤ ꯃꯀꯣꯛꯇꯒ ꯊꯦꯡ ꯊꯦꯡꯗꯅ ꯋꯥ ꯉꯥꯡꯂꯤꯗꯣ꯫ ꯄꯨꯊꯣꯛꯈ꯭ꯔꯦ ꯕꯤꯗ꯭ꯌꯥꯗꯣ ꯅꯨꯡꯁꯥꯕꯅ꯫ ꯕꯦꯂꯤꯛꯅ ꯁꯠ ꯍꯥꯏꯔꯦ, "ꯑꯉꯥꯡꯁꯦ ꯄꯨꯊꯣꯛꯈ꯭ꯔꯦꯅꯦ꯫" ꯑꯅꯤꯗꯣ ꯄ꯭ꯔꯞ ꯄ꯭ꯔꯞ ꯊꯣꯛꯂꯛꯇꯨꯅ ꯉꯥꯟꯕꯒ ꯍꯧꯔꯝꯗꯕ ꯃꯈꯩ ꯅꯨꯡꯁꯥꯕꯒꯤ ꯃꯇꯨꯡ ꯏꯟꯅꯔꯦ꯫ ꯅꯨꯡꯁꯥꯕꯅ ꯗꯨꯀꯥꯟ ꯑꯃꯗꯒꯤ ꯑꯆꯥꯄꯣꯠ ꯃꯌꯥꯝ ꯂꯩꯔꯒ ꯑꯃꯨꯛ ꯄꯨꯊꯣꯛꯈꯤꯕꯗꯨ ꯎꯔꯦ꯫ ꯅꯨꯄꯥ ꯑꯅꯤꯗꯨꯁꯨ ꯃꯇꯨꯡ ꯁꯨꯝ ꯏꯟꯅꯔꯦ꯫ "ꯕꯤꯗ꯭ꯌꯥ, ꯁ꯭ꯋꯥꯏꯗ ꯐꯝꯁꯤꯀꯣ, ꯍꯩꯅꯗꯕ꯭ꯔꯥ?" ꯊꯦꯝꯂꯤꯕꯅꯤ ꯃꯥꯒꯤꯗꯣ, ꯑꯉꯥꯡ ꯀꯣꯏꯕꯗꯨꯗ ꯌꯥꯔꯅꯤ ꯃꯇꯥꯒꯨꯝ꯫ "ꯀꯩꯁꯨ ꯈꯟꯗꯦꯗ꯫" ꯅꯨꯡꯁꯥꯕꯅ ꯕꯤꯗ꯭ꯌꯥꯒꯤ ꯃꯈꯨꯠꯇꯒꯤ ꯑꯆꯥꯄꯣꯠꯇꯣ ꯃꯈꯨꯠ ꯊꯦꯡꯅ ꯂꯧꯔꯒ ꯈꯣꯛꯂꯛꯏ꯫ ꯕꯤꯗ꯭ꯌꯥ ꯇꯁꯦꯡꯅ ꯍꯩꯅꯗ꯭ꯔꯦ꯫ ꯑꯍꯥꯟꯕꯗꯗꯤ ꯁꯨꯃꯥꯏ ꯇꯧꯗꯕꯅ ꯉꯛꯇꯤ ꯉꯛꯏ꯫ "ꯀꯩꯗꯧꯔꯒꯦ?" "ꯀꯩꯝ ꯇꯧꯗꯦꯗ꯫ ꯑꯗꯣ ꯃꯃꯥꯍꯣꯏ ꯂꯥꯛꯂꯗꯤ ꯀꯃꯥꯏ ꯇꯧꯅꯤ?" "ꯃꯃꯥꯍꯣꯏ ꯂꯥꯛꯇꯅꯕ ꯅꯠꯇ꯭ꯔꯣ ꯁꯤꯗ ꯃꯔꯨꯝꯁꯤꯗ ꯂꯥꯛꯏꯁꯦ?" "ꯌꯥꯝ ꯀꯤꯖꯩ꯫ ꯃꯐꯝꯁꯦ ꯃꯝꯁꯨ ꯌꯥꯝ ꯃꯝꯃꯤ꯫" "ꯑꯩ ꯀꯣꯟꯕꯤꯌꯨꯔꯥ?" ꯕꯤꯗ꯭ꯌꯥ ꯃꯃꯤꯠ ꯂꯥꯎꯊꯣꯔꯛꯂꯤ꯫ ꯅꯨꯡꯁꯥꯕ ꯅꯣꯛꯃꯤ ꯅꯣꯛꯃꯤ ꯋꯥꯗꯨ ꯁꯦꯝꯗꯣꯔꯛꯏ꯫ "ꯁꯨꯝ ꯅꯪꯅ ꯀꯤ ꯍꯥꯏꯕꯗꯨꯗ ꯍꯥꯏꯕꯅꯤ꯫ ꯀꯤꯔꯗꯤ ꯑꯗꯨꯅ ꯐꯗꯧ ꯃꯥꯟꯕ꯫" "ꯊꯣꯛꯑꯁꯤꯔꯥ?" "ꯌꯥꯝ ꯍꯩꯅꯗ꯭ꯔꯕꯣ?" "ꯑꯗꯨꯒꯤ ꯅꯠꯇꯦꯗ꯫ ꯁꯦ, ꯑꯆꯥꯄꯣꯠꯁꯤ ꯆꯥꯎ꯫" ꯕꯤꯗ꯭ꯌꯥꯁꯨ ꯑꯆꯥꯄꯣꯠꯇꯨ ꯆꯥꯕ ꯑꯃꯨꯛ ꯍꯧꯔꯦ꯫ ꯅꯨꯡꯁꯥꯕꯅ ꯈꯪꯍꯥꯏ ꯍꯥꯏꯔꯛꯏ, "ꯃꯊꯛꯇꯒꯤ ꯀꯩꯅꯣꯝ ꯇꯥꯔꯛꯏ꯫" ꯕꯤꯗ꯭ꯌꯥ ꯀꯤꯅ ꯅꯨꯡꯁꯥꯕꯗ ꯇꯞ ꯅꯞꯁꯤꯜꯂꯛꯏ꯫ ꯅꯨꯡꯁꯥꯕ ꯅꯣꯛꯐꯦꯠ ꯇꯧꯏ, ꯑꯗꯨꯒ ꯇꯞꯅ ꯀꯣꯟꯁꯤꯟꯕꯤ꯫ ꯕꯤꯗ꯭ꯌꯥ ꯒ꯭ꯌꯥꯟ ꯂꯥꯛꯄꯗꯨꯗ ꯇꯞꯅ ꯊꯥꯗꯣꯛꯏ, ꯑꯗꯨꯒ ꯍꯩꯅꯗꯅ ꯈꯔ ꯈꯖꯤꯛ ꯍꯟꯗꯣꯛꯏ꯫ "ꯕꯤꯗ꯭ꯌꯥ, ꯍꯌꯦꯡꯗꯤ ꯀꯣꯏꯕ ꯆꯠꯂꯨꯁꯤꯅ꯫" "ꯇꯜꯂꯤꯗ꯫" "ꯅꯪ ꯑꯩꯒ ꯎꯅꯅꯤꯡꯗ꯭ꯔꯣ?" "ꯍꯧꯖꯤꯛ ꯎꯅꯩꯁꯤꯗꯤ꯫" "ꯁꯤꯗꯤ ꯀꯣꯏꯕ ꯆꯠꯄꯁꯨ ꯅꯠꯇꯅ꯫" "ꯑꯩ ꯀꯣꯏꯕ ꯆꯠꯅꯤꯡꯗꯦ, ꯀꯣꯟꯅ ꯆꯠꯁꯤ꯫" ꯅꯨꯡꯁꯥꯕ ꯌꯥꯝ ꯂꯦꯝꯕ ꯁꯥꯗꯅ, "ꯍꯣꯏ, ꯍꯣꯏ꯫" ꯉꯥꯏꯍꯥꯛ ꯑꯃꯨꯛ ꯇꯨꯃꯤꯟꯅ ꯑꯆꯥꯄꯣꯠꯇꯨ ꯆꯥꯅꯩ꯫ ꯅꯨꯡꯁꯥꯕ ꯈꯪꯍꯧꯗꯅ ꯕꯤꯗ꯭ꯌꯥꯒꯤ ꯃꯈꯨꯠꯇ ꯄꯥꯏꯔꯤ꯫ ꯕꯤꯗ꯭ꯌꯥ ꯈꯪꯄ꯭ꯔꯦꯛ ꯈꯪꯅ ꯌꯦꯡꯂꯛꯏ꯫ ꯅꯥꯎꯁꯥꯕ ꯕꯤꯗ꯭ꯌꯥꯒꯤ ꯃꯈꯨꯠꯇꯣ ꯃꯆꯤꯟꯗ ꯊꯝꯗꯨꯅ, "ꯌꯥꯝ ꯅꯨꯡꯁꯤꯕꯣ ꯅꯪꯁꯦ꯫" ꯑꯉꯥꯡ ꯑꯣꯏꯕꯅꯤꯅ ꯅꯨꯡꯁꯤ ꯀꯥꯏꯅ ꯍꯥꯏꯔꯛꯄꯁꯤꯗ ꯕꯤꯗ꯭ꯌꯥꯗꯤ ꯍꯔꯥꯎꯈ꯭ꯔꯦ꯫ ꯃꯤꯗꯥ ꯃꯤꯗꯥꯗꯨꯒꯤ ꯃꯇꯨꯡ ꯏꯟꯅ ꯁꯛꯂꯣꯟ ꯂꯧꯕꯅꯤ꯫ ꯑꯍꯜꯗꯅ ꯒ꯭ꯌꯥꯟ ꯇꯥꯕ, ꯃꯥꯕꯨ ꯀꯦꯌꯔ ꯂꯧꯕꯤꯕꯒꯤ ꯁꯛꯂꯣꯟ, ꯑꯗꯨꯒ ꯑꯉꯥꯡꯗꯅ ꯅꯨꯡꯁꯤ ꯋꯥꯍꯩ ꯀꯌꯥ꯫ ꯏꯔꯥꯡ ꯌꯥꯒꯗꯕ ꯅꯨꯄꯤꯗꯅ ꯏꯔꯥꯡ ꯑꯔꯩꯈꯩ ꯇꯧꯁꯤꯟꯕꯅꯤ꯫ ꯕꯤꯗ꯭ꯌꯥꯅ ꯏꯀꯥꯏꯅꯒ ꯅꯣꯟꯊꯈꯤꯕꯗꯨꯗ ꯌꯥꯔꯅꯤ ꯈꯟꯗꯨꯅ ꯅꯥꯎꯁꯥꯕ ꯅꯨꯄꯤ ꯃꯥꯒꯤ ꯃꯃꯥꯏꯗ ꯆꯨꯞꯂꯦ꯫ ꯕꯤꯗ꯭ꯌꯥ ꯑꯃꯨꯛꯀ ꯍꯦꯟꯅ ꯍꯩꯅꯗ꯭ꯔꯗꯨꯅ ꯐꯨꯛ ꯍꯧꯒꯠꯂꯤ꯫ ꯃꯇꯧꯗꯨꯗ ꯅꯥꯎꯁꯥꯕꯁꯨ ꯅꯣꯡꯃꯩ ꯅꯣꯡꯃꯩ ꯍꯧꯒꯠꯇꯨꯅ, "ꯍꯩꯅꯗꯕ꯭ꯔꯣ? ꯁꯣꯔꯤ, ꯑꯩ ꯅꯨꯡꯁꯤꯃꯟꯕꯩ ꯋꯥꯈꯜ ꯈꯟꯊꯕ ꯉꯝꯍꯧꯗ꯭ꯔꯦ꯫" "ꯅꯠꯇꯦ꯫" ꯅꯥꯎꯁꯥꯕ ꯃꯕꯨꯛꯇ ꯑꯈꯥꯕ ꯃꯤꯅꯣꯛ ꯑꯃ ꯅꯣꯛꯂꯤ꯫ ꯃꯁꯤꯒꯤ ꯅꯨꯄꯤ ꯃꯆꯥꯁꯤꯁꯨ ꯃꯥꯒꯤ ꯈꯨꯠꯇ ꯀꯦꯟꯒꯗꯧꯔꯦ꯫ ꯁꯣꯝꯗ ꯂꯨꯝꯂꯒ ꯂꯩꯔꯤꯕ ꯅꯨꯄꯥ ꯑꯅꯤꯗꯣ ꯃꯈꯨꯠ ꯊꯦꯛꯂꯕꯅꯤ ꯐꯨꯅꯤꯡꯕꯅ꯫ ꯑꯗꯨꯕꯨ ꯐꯨꯔꯨꯕ ꯌꯥꯕ ꯃꯇꯝ ꯅꯠꯇꯦ, ꯅꯨꯄꯤ ꯃꯁꯥꯅ ꯌꯥꯔꯤ꯫ ꯅꯥꯎꯁꯥꯕ ꯇꯞꯂꯞꯅ ꯆꯪꯁꯤꯟꯗꯨꯅ ꯅꯨꯄꯤ ꯃꯥꯒꯤ ꯂꯨꯈꯝꯗ ꯄꯥꯏꯗꯨꯅ ꯃꯅꯥꯛꯇ ꯆꯤꯡꯁꯤꯜꯂꯤ꯫ ꯅꯨꯄꯤ ꯃꯥꯗꯤ ꯃꯃꯤꯠ ꯂꯥꯎꯊꯣꯛꯈ꯭ꯔꯦ꯫ ꯅꯥꯎꯁꯥꯕꯒꯤ ꯃꯆꯤꯟꯗꯨꯗ ꯅꯨꯄꯤ ꯃꯥꯒꯤ ꯃꯆꯤꯟꯗ ꯑꯊꯤꯡꯕ ꯄꯤꯈ꯭ꯔꯦ꯫ ꯕꯤꯗ꯭ꯌꯥ ꯈꯪꯍꯧꯗꯦ ꯅꯨꯄꯥꯗꯨꯕꯨ ꯐꯠ ꯏꯟꯊꯣꯛꯇꯨꯅ, "ꯗꯗꯥ, ꯑꯗꯨꯃꯥꯏ ꯇꯧꯅꯨ꯫" "ꯅꯨꯡꯁꯤꯅꯕꯁꯤꯗꯤ ꯁꯤꯒꯨꯝꯕ ꯈꯔ ꯌꯥꯎꯗ꯭ꯔꯗꯤ ꯃꯔꯤ ꯆꯦꯠꯁꯤꯟꯕ ꯉꯝꯂꯣꯏ꯫" "ꯑꯗꯨ ꯑꯣꯏꯔꯁꯨ ꯑꯩ꯫" "ꯐꯔꯦꯁꯦ, ꯉꯁꯤꯒꯤꯗꯤ ꯁꯣꯏꯈ꯭ꯔꯦ꯫" "ꯗꯗꯥ, ꯁꯥꯎꯔꯕꯣ?" "ꯁꯥꯎꯗꯦꯗ, ꯀꯩꯒꯤ ꯁꯥꯎꯗꯣꯏꯅꯣ? ꯑꯣꯛꯂꯨꯗꯕ ꯑꯩꯅ ꯂꯥꯟꯕꯅꯦ꯫ ꯃꯤꯅ ꯍꯩꯅꯅꯤ ꯍꯩꯅꯔꯣꯏ ꯈꯪꯂꯨꯗꯕ꯫" ꯕꯤꯗ꯭ꯌꯥ ꯇꯞꯅ ꯅꯨꯄꯥ ꯃꯥꯒꯤ ꯃꯊꯥꯗ ꯆꯪꯂꯛꯏ꯫ ꯅꯨꯄꯥꯗꯨꯁꯨ ꯅꯣꯛꯐꯦꯠ ꯅꯣꯛꯐꯦꯠ ꯇꯧꯖꯩ꯫ "ꯗꯗꯥ, ꯑꯩ ꯆꯪꯂꯒꯦ꯫" ꯆꯦꯟꯈ꯭ꯔꯦ ꯅꯨꯄꯤꯗꯣ꯫ ꯑꯗꯨꯗꯗ ꯅꯥꯎꯁꯥꯕꯒꯤ ꯁꯛꯇꯝꯗꯣ ꯁꯥꯐꯣꯡꯂꯛꯂꯤ꯫ ꯅꯣꯛꯄꯗꯨꯐꯥꯎ ꯃꯄꯨꯡ ꯐꯥꯕ ꯅꯪꯗꯦ꯫ ꯉꯥꯟꯕ ꯄ꯭ꯔꯞ ꯄ꯭ꯔꯞ ꯄꯥꯏꯁꯤꯜꯂꯛꯇꯨꯅ ꯐꯨꯔꯕꯗꯣ꯫ ꯂꯨꯝꯗꯨꯅ ꯂꯩꯔꯝꯕ ꯑꯅꯤꯗꯨꯁꯨ ꯉꯛꯅ ꯄꯥꯏꯊꯣꯔꯛꯏ꯫ ꯑꯗꯨꯒ ꯊꯤꯟꯗꯠꯅꯔꯦ꯫ ꯅꯥꯎꯁꯥꯕꯁꯨ ꯃꯇꯥꯎ ꯑꯅꯤꯗꯨ ꯌꯥꯎꯔꯛꯇꯕꯅ ꯉꯥꯟꯕ ꯍꯣꯏ ꯀꯥꯡꯕꯨꯅ ꯇꯞ ꯇꯥꯈꯩ ꯐꯨꯔꯛꯏ꯫ "ꯀꯩꯒꯤꯅꯣ ꯀꯩꯁꯨ ꯈꯪꯖꯗ꯭ꯔꯤꯕ ꯑꯉꯥꯡꯁꯤꯗ ꯃꯣꯏꯊꯦꯝ ꯇꯧꯔꯤꯗꯤ ꯍꯥ? ꯅꯪ ꯀꯩꯗꯧꯒꯦ ꯍꯥꯏꯕꯅꯣ? ꯑꯩꯒ ꯃꯥꯒ ꯈꯪꯅꯕꯗ ꯅꯪꯅ ꯑꯁꯨꯛ ꯌꯥꯝ ꯀꯜꯂꯛꯏꯁꯤꯅ ꯀꯩꯒꯤ? ꯅꯠꯇꯦ, ꯅꯪꯒꯤꯁꯦ ꯃꯥ ꯄꯥꯝꯃꯤꯔꯣ? ꯅꯅꯥꯛꯇ ꯐꯖꯕꯤ ꯑꯃ ꯊꯝꯃꯤꯗꯣ ꯄꯦꯟꯗ꯭ꯔꯕꯣ? ꯑꯗꯨ ꯑꯣꯏꯔꯒꯅ ꯅꯪꯒꯤꯗꯣ ꯑꯩꯉꯣꯟꯗ ꯄꯤꯔꯣ꯫ ꯑꯉꯥꯡꯁꯦ ꯂꯧꯔꯣꯗꯅ꯫" ꯍꯟꯗꯛꯁꯨ ꯈꯪꯍꯧꯗꯦ, ꯄꯥꯛ ꯊꯥꯖꯤꯜꯂꯛꯏ꯫ "ꯎꯁꯤꯠꯇꯕ꯫ ꯑꯩꯒꯤ ꯏꯕꯦꯝꯃ ꯄꯟꯗꯨꯅ ꯉꯥꯡꯕ꯫ ꯑꯗꯨꯁꯨ ꯑꯣꯛꯇꯕ ꯅꯪꯅ꯫ ꯅꯪꯒꯤ ꯅꯆꯤꯟꯗꯒꯤ ꯑꯩꯒꯤ ꯏꯕꯦꯝ ꯄꯟꯕ ꯌꯥꯔꯣꯏ꯫ ꯅꯪꯒꯨꯝꯕ ꯑꯃꯅ ꯃꯥꯒꯤ ꯋꯥꯈꯜ ꯈꯟꯕ ꯐꯥꯎ ꯆꯥꯟꯅꯗꯦ꯫ ꯌꯥꯝ ꯈꯦꯠꯅꯩ꯫ ꯑꯩꯒꯤ ꯏꯕꯦꯝꯒꯤ ꯑꯩ ꯂꯩꯔꯤ꯫" "ꯑꯣ, ꯌꯦꯡꯁꯤ, ꯌꯦꯡꯁꯤ꯫ ꯑꯃꯨꯛ ꯍꯟꯅ ꯑꯩꯒꯤ ꯏꯕꯦꯝꯒꯤ ꯃꯅꯥꯛꯇ ꯅꯛꯀꯦ ꯍꯣꯠꯅꯔꯛꯄ ꯌꯥꯔꯣꯏ꯫ ꯑꯗꯨꯒ ꯅꯪ ꯑꯩꯒ ꯃꯨꯛꯅꯔꯛꯀꯦ ꯈꯜꯂꯛꯀꯅꯨ꯫ ꯈꯣꯡꯕꯥꯟꯗ ꯂꯩꯐꯝ ꯊꯣꯛꯄ ꯑꯗꯨꯝ ꯂꯩꯌꯨ꯫ ꯁꯦꯡꯂꯕ ꯄꯨꯈ꯭ꯔꯤꯁꯤꯗ ꯀꯨꯝꯂꯛꯀꯅꯨ꯫ ꯅꯪꯅ ꯈꯣꯡꯕꯥꯟꯗ ꯇꯧꯕꯗꯣ ꯁꯦꯡꯂꯕ ꯃꯐꯝꯁꯤꯗꯗꯤ ꯌꯥꯔꯣꯏ꯫ ꯈꯣꯡꯕꯥꯟꯗ ꯂꯩꯕ ꯉꯥꯅ ꯄꯨꯈ꯭ꯔꯤꯒꯤ ꯉꯥꯒ ꯅꯛꯅꯒꯦ ꯈꯜꯂꯛꯀꯅꯨ꯫ ꯅꯪꯒꯤ ꯃꯐꯝ ꯊꯣꯛꯄꯗꯣ ꯅꯁꯥꯅ ꯑꯗꯨꯝ ꯃꯣꯠꯆꯧ꯫ ꯅꯪꯒ ꯊꯦꯡꯅꯕ ꯃꯤꯗ ꯑꯃꯣꯠꯄ ꯇꯩꯒꯦ ꯈꯟꯒꯅꯨ꯫" ꯉꯥꯟꯕ ꯃꯈꯨꯠꯀ ꯐꯠ ꯐꯠ ꯀꯟꯊꯣꯛꯇꯨꯅ, "ꯅꯪꯒꯤ ꯅꯇꯨꯡꯗ ꯑꯩꯅ ꯏꯟꯅꯔꯤ ꯍꯥꯏꯕꯁꯤꯗꯤ ꯀꯥꯎꯗꯕ ꯐꯩ꯫ ꯀꯔꯤꯒꯨꯝꯕ ꯀꯥꯎꯕ ꯊꯣꯛꯂꯕ, ꯃꯤꯀꯨꯞꯇꯨꯗ, ꯃꯐꯝꯗꯨꯗ ꯅꯪꯒꯤ ꯑꯔꯣꯏꯕꯅꯤ꯫" ꯆꯠꯈ꯭ꯔꯦ꯫ ꯋꯥꯍꯩꯗꯨ ꯈꯛ ꯍꯥꯏꯔꯝꯂꯒ ꯕꯦꯂꯤꯛ ꯍꯣꯏꯁꯨ ꯏꯟꯅꯈ꯭ꯔꯦ꯫ "ꯅꯣꯏ ꯂꯥꯛꯇꯣꯏꯔꯥ? ꯂꯥꯛꯇꯣꯏꯗꯤ ꯂꯥꯛꯑꯣ, ꯑꯩ ꯍꯜꯂꯝꯃꯒꯦ, ꯕꯦꯝ ꯎꯅꯤꯡꯉꯤ꯫" ꯕꯥꯏꯛꯇꯨ ꯊꯧꯗꯨꯅ ꯆꯠꯈ꯭ꯔꯦ꯫ ꯕꯦꯂꯤꯛꯇꯨ ꯔꯤꯆꯥꯔꯗꯇ ꯌꯦꯡꯗꯨꯅ, "ꯅꯪ ꯂꯩꯍꯧꯒꯦ ꯍꯥꯏꯕ꯭ꯔꯣ?" "ꯑꯩꯈꯣꯏ ꯑꯅꯤ ꯆꯠꯂꯒꯨꯝꯁꯦ꯫ ꯑꯉꯥꯡ ꯅꯨꯄꯤ ꯃꯆꯥꯗꯣ ꯁꯪꯕꯅ ꯐꯅꯤ꯫" "ꯑꯣ, ꯑꯩꯒꯤ ꯅꯨꯄꯤ ꯎꯕ ꯐꯪꯗꯕ ꯇꯥꯔꯕ? ꯅꯪꯅ ꯀꯅꯥꯏ ꯅꯨꯄꯤ? ꯏꯁ, ꯈꯪꯗ꯭ꯔꯣ ꯍꯥꯏꯁꯦ? ꯌꯥꯔꯦꯀꯣ, ꯇꯥꯅꯤꯡꯗ꯭ꯔꯦ꯫" ꯉꯥꯟꯕꯅ ꯂꯥꯛꯄꯗ ꯅꯨꯡꯁꯤꯗꯣ ꯅꯨꯄꯥ ꯑꯅꯤꯅ ꯅꯥꯀꯟ ꯅꯥꯀꯟ ꯇꯧꯗꯨꯅ ꯂꯩꯔꯝꯂꯦ꯫ ꯍꯦꯛ ꯎꯕꯗ ꯈꯣꯏꯗꯧ ꯑꯔꯩꯈꯩ ꯂꯪꯈꯠꯂꯛꯏ꯫ ꯄ꯭ꯔꯞ ꯄ꯭ꯔꯞ ꯆꯪꯂꯛꯇꯨꯅ ꯅꯨꯡꯁꯤꯗ ꯍꯥꯏꯔꯦ, "ꯌꯨꯝꯗ ꯄ꯭ꯔꯞ ꯄ꯭ꯔꯞ ꯆꯠꯁꯤ꯫" ꯅꯨꯡꯁꯤ ꯇꯥꯁꯟꯅꯗ ꯑꯗꯨꯝ ꯆꯣꯡꯉꯤ꯫ "ꯌꯥꯝ ꯊꯨꯅ ꯊꯣꯛꯂꯛꯑꯣ, ꯅꯈꯨꯠ ꯄꯥꯏꯔꯒ ꯆꯤꯡꯊꯣꯛꯇ꯭ꯔꯤꯉꯩꯗ꯫" ꯑꯗꯨꯁꯨ ꯇꯥꯗꯦ ꯅꯨꯄꯤꯗꯣ꯫ ꯁꯨꯝ ꯆꯣꯡꯗꯨꯅ ꯆꯠꯈꯤꯕꯗꯨꯗ ꯃꯃꯤꯠ ꯂꯥꯎꯊꯣꯛꯇꯨꯅ, "ꯕꯦꯝ, ꯑꯩ ꯃꯤ ꯑꯅꯤꯔꯛ ꯐꯨꯅꯤꯡꯗꯦ꯫" "ꯌꯥꯔꯦ, ꯆꯠꯂꯣ꯫ ꯃꯤ ꯅꯨꯡꯉꯥꯏꯈꯠꯂꯛꯑꯀꯥꯟꯁꯤꯗ ꯌꯦꯜꯂꯛꯀꯅꯨ꯫" ꯉꯥꯟꯕꯁꯨ ꯏ ꯀꯥꯔꯦ꯫ ꯌꯦꯜꯂꯛꯀꯅꯨ, ꯅꯨꯡꯉꯥꯏꯔꯤ ꯀꯥꯏꯅ ꯍꯥꯏꯕꯗꯨꯗ ꯁꯥꯎꯅ ꯅꯨꯄꯤꯗꯨꯒꯤ ꯃꯈꯨꯠꯇꯣ ꯇꯥꯞ ꯄꯥꯏ꯫